ꯑꯥꯒꯁꯇꯣ 2026 ꯌꯨꯝꯁꯀꯩꯁ ꯅꯨꯃꯤꯠ ꯑꯁꯤꯗ ꯑꯩꯈꯣꯏ ꯏꯃꯥ ꯂꯥꯏꯔꯦꯝꯕ, ꯏꯃꯥ ꯂꯥꯏꯔꯦꯝꯕꯤꯗ ꯑꯩꯈꯣꯏ ꯄꯨꯟꯅ ꯊꯧꯅꯤꯖꯕ, ꯈꯨꯔꯨꯝꯖꯕ ꯊꯧꯔꯝ ꯑꯃ ꯄꯥꯡꯊꯣꯛꯆꯔꯤ꯫ ꯃꯁꯤ ꯃꯔꯨꯑꯣꯏꯅ ꯑꯄꯨꯟꯕ ꯈ꯭ꯋꯥꯏꯔꯝꯕꯟ ꯃꯔꯨꯞ, ꯔꯦꯖꯤꯁꯇꯥꯔ ꯅꯝꯕꯔ 235, ꯑꯩꯈꯣꯏ ꯁ꯭ꯇꯦꯠ ꯕꯣꯗꯤ ꯑꯃꯁꯨꯡ ꯃꯥꯒꯤ ꯁꯕ ꯀꯃꯤꯇꯤ, ꯏꯃꯥ ꯀꯩꯊꯦꯜ ꯂꯥꯏꯔꯦꯝꯕꯤ ꯂꯨꯞ ꯑꯅꯤ ꯄꯨꯜꯂꯒ, ꯂꯣꯏꯅꯅ ꯏꯃꯥ ꯀꯩꯊꯦꯜꯗ ꯐꯝꯕ ꯑꯩꯈꯣꯏ ꯏꯃꯥꯁꯤꯡ ꯃꯌꯥꯝ ꯄꯨꯝꯅꯃꯛ ꯄꯨꯜꯂꯒ ꯑꯩꯈꯣꯏ ꯍꯧꯖꯤꯛ ꯍꯧꯖꯤꯛ ꯂꯧꯎ ꯁꯤꯡꯎ ꯂꯣꯏꯁꯤꯜꯂꯛꯑꯦ꯫ ꯑꯗꯣ ꯏꯄꯥ ꯏꯃꯥꯗ ꯑꯩꯈꯣꯏꯅ ꯈꯨꯔꯨꯝꯖꯔꯒ ꯑꯩꯈꯣꯏ ꯄꯨꯝꯅꯃꯛꯀꯤ ꯀꯥꯟꯅꯕ, ꯑꯩꯈꯣꯏꯒꯤ ꯂꯥꯏ ꯍꯔꯥꯎꯔꯦ, ꯃꯤ ꯍꯔꯥꯎꯔꯦ, ꯑꯩꯈꯣꯏ ꯂꯥꯏ ꯂꯥꯏꯑꯣꯡ ꯑꯗꯨꯃꯥꯏꯅ ꯍꯥꯏ꯫ ꯑꯗꯣ ꯑꯩꯈꯣꯏ ꯄꯨꯝꯅꯃꯛꯀꯤ ꯍꯔꯥꯎ ꯇꯌꯥꯝꯅ ꯍꯤꯡꯃꯤꯟꯅꯁꯤ꯫ ꯑꯩꯈꯣꯏ ꯃꯤꯇꯩ ꯃꯆꯥ ꯉꯥꯛꯇꯅꯤ꯫ ꯀꯩꯊꯦꯜꯗ ꯂꯥꯛꯄꯅꯤꯅ ꯀꯩꯊꯦꯜ ꯂꯥꯏꯔꯦꯝꯕ ꯂꯥꯏꯔꯦꯝꯕꯤ ꯍꯥꯏꯕꯅꯤ꯫ ꯌꯨꯝꯗ ꯂꯩꯔꯒꯅ ꯑꯩꯈꯣꯏ ꯌꯨꯝꯒꯤ ꯂꯥꯏꯅꯤꯡꯊꯧ ꯂꯥꯏꯔꯦꯝꯕꯤ ꯍꯥꯏꯕꯅꯤ꯫ ꯑꯗꯩꯗꯤ ꯑꯩꯈꯣꯏꯒꯤ ꯃꯟꯗꯤꯔ ꯅꯨꯡꯗꯤꯔ ꯑꯇꯣꯞꯄꯗ ꯍꯥꯏꯔꯒꯅ ꯂꯛꯁꯃꯤ ꯅꯥꯔꯥꯌꯟꯁꯨ ꯍꯥꯏ꯫ ꯑꯗꯨꯅ ꯑꯩꯈꯣꯏ ꯏꯪꯂꯤꯁꯇ ꯍꯥꯏꯔꯒꯅ ꯋꯥꯔꯜ ꯃꯥꯔꯀꯦꯠ, ꯃꯥꯂꯦꯝꯒꯤ ꯀꯩꯊꯦꯜ ꯈꯨꯗꯤꯡꯃꯛꯇ ꯄꯣꯠ ꯌꯣꯟꯕ ꯂꯩꯕ ꯇꯧꯅꯔꯤꯕꯁꯦ ꯑꯅꯤꯁꯤꯒꯤ ꯃꯔꯛꯇ ꯑꯌꯣꯟꯕ ꯃꯤ ꯑꯃꯅꯤ, ꯑꯂꯩꯕ ꯃꯤ ꯑꯃꯅꯤ꯫ ꯑꯗꯨ ꯑꯣꯏꯕꯗꯣ ꯏꯄꯥ ꯏꯃꯥꯗꯨꯅꯤ ꯑꯩꯈꯣꯏꯅ ꯂꯥꯏꯔꯦꯝꯕ ꯂꯥꯏꯔꯦꯝꯕꯤ ꯍꯥꯏꯔꯤꯁꯦ꯫ ꯃꯔꯨꯑꯣꯏꯅ ꯑꯩ ꯄ꯭ꯔꯖꯦꯟꯇꯦꯁꯟꯗꯒꯤ ꯋꯥꯍꯩ ꯑꯃꯇꯪ ꯍꯥꯏꯔꯒ অলপ সময় এনেকে ধৰি ৰাখিবা, হা? পূজাটো অলপ কৰিম, হা? পাৰিবা? অঁ, ভিডিঅ' চলি আছে, হা? অঁ, অলপ। লাগাই দিছে বা ভিডিঅ' কৰিছিলে। ভাল আমাৰ মোবাইল না। ꯌꯥꯔꯦꯀꯣ? ꯑꯗꯨꯗꯒꯤ ꯃꯌꯥꯝꯗ ꯈꯣꯜꯂꯥꯎ ꯄꯤꯁꯤꯀꯣ꯫ ꯏꯃꯥ ꯂꯥꯏꯔꯦꯝꯕꯤꯅ! ꯏꯃꯥ ꯂꯥꯏꯔꯦꯝꯕꯤꯅ! ꯏꯄꯥ ꯂꯥꯏꯔꯦꯝꯕꯅ! ꯃꯤꯇꯩ ꯀꯩꯊꯦꯜꯅ! ꯃꯅꯤꯄꯨꯔ ꯁꯅꯥ ꯂꯩꯕꯥꯛꯅ! ꯋꯥꯔꯝ ꯏꯃꯥꯅ ꯄꯨꯝꯅꯃꯛꯀꯤ ꯌꯥꯏꯐꯔꯁꯤ꯫ ꯃꯔꯝ ꯑꯗꯨꯅ ꯃꯌꯥꯝ ꯑꯩꯈꯣꯏ ꯃꯩꯔꯥꯁꯦ ꯂꯥꯏꯗ ꯀꯠꯂꯁꯤ꯫ ꯀꯠ ꯂꯣꯏꯔꯒ ꯑꯃꯨꯛ ꯇꯣꯉꯥꯟꯅ ꯃꯣꯝꯕꯇꯤ ꯑꯃ ꯄꯦꯀꯦꯠ ꯑꯃ ꯄꯥꯏꯕꯤꯔꯒ ꯑꯩꯈꯣꯏ ꯃꯟꯗꯤꯔꯁꯨ ꯊꯨꯡꯅ ꯍꯥꯏꯇꯥꯔꯦ, ꯃꯩꯔꯥ ꯀꯠꯄꯤꯅꯕ ꯅꯣꯂꯨꯛꯆꯔꯤ꯫ ꯃꯔꯨꯑꯣꯏꯅ ꯑꯩꯈꯣꯏ ꯑꯄꯨꯟꯕ ꯈꯣꯡꯖꯦꯜ ꯃꯔꯨꯞ ꯉꯁꯤ ꯍꯣꯖꯥꯏ ꯀꯩꯊꯦꯜꯁꯦ 1945ꯇ ꯏꯁꯇꯥꯕ꯭ꯂꯤꯁ ꯇꯧꯕꯅꯤ꯫ ꯑꯗꯣ ꯆꯍꯤ 500, ꯑꯩꯈꯣꯏꯅ ꯆꯍꯤ 26 ꯄꯨꯟꯅ ꯑꯩꯈꯣꯏ ꯆꯍꯤꯁꯦ 80 ꯌꯥꯔꯁ ꯈꯔ ꯍꯦꯜꯂꯦ꯫ ꯃꯔꯝ ꯑꯗꯨꯅ ꯍꯥꯏꯔꯤꯕ ꯁꯥꯡꯈ꯭ꯔꯕ ꯃꯇꯝ ꯑꯁꯤ ꯃꯅꯨꯡꯗ ꯑꯩꯈꯣꯏꯅ ꯍꯧꯖꯤꯛ ꯐꯝꯐꯝ ꯑꯃ ꯂꯩꯄꯣꯠꯇꯦ꯫ ꯕꯖꯥꯔꯗ ꯂꯥꯛꯑꯒ ꯑꯩꯈꯣꯏꯅ ꯂꯥꯛꯑꯒ ꯃꯌꯥꯡꯒꯤ ꯗꯨꯀꯥꯟꯗ ꯄꯣꯠ ꯑꯃ ꯊꯝꯃꯦ, ꯃꯍꯥꯖꯣꯟ ꯄꯣꯠ ꯑꯃ ꯊꯝꯒꯦ, ꯑꯦ ꯃꯥꯡꯒꯅꯤ, ꯑꯩꯈꯣꯏ ꯔꯤꯁꯛ ꯂꯩꯇꯦ꯫ ꯉꯁꯤꯗꯤ ꯑꯩꯈꯣꯏ ꯃꯤꯇꯩꯒꯤꯅꯦ ꯍꯥꯏꯅ ꯂꯥꯏꯔꯦꯝꯕ ꯂꯥꯏꯔꯦꯝꯕꯤꯀꯣ, ꯑꯄꯨꯟꯕ ꯈꯣꯡꯖꯦꯜ ꯃꯔꯨꯞꯀꯤ ꯀꯣꯃꯤꯇꯤꯒꯤ ꯑꯩꯈꯣꯏ ꯂꯩꯇꯥꯅꯕ ꯃꯇꯨꯡ ꯏꯟꯅ ꯃꯐꯝ ꯂꯩꯔꯦ꯫ ꯏꯃꯥꯁꯤꯡ ꯃꯌꯥꯝꯅ ꯇꯧꯔꯤꯁꯦ ꯑꯩꯈꯣꯏ ꯌꯥꯝ ꯍꯔꯥꯎꯏ, ꯑꯩꯈꯣꯏ ꯊꯥꯒꯠꯆꯔꯤ꯫ ꯑꯩꯈꯣꯏ ꯅꯈꯣꯏꯅ ꯑꯩꯈꯣꯏ ꯇꯧꯕ ꯗꯨꯀꯥꯟꯗꯣ ꯑꯇꯩꯒ ꯀꯥꯟꯅꯕ ꯑꯣꯏꯁꯅꯨ꯫ ꯑꯗꯨꯅ ꯂꯥꯏꯒꯤ ꯃꯐꯝꯁꯤꯒ ꯇꯧꯕꯅꯤꯅ ꯂꯥꯏ ꯈꯣꯏꯔꯝꯕꯤꯌꯨ ꯍꯥꯏꯅ ꯑꯩꯈꯣꯏꯅ ꯍꯥꯏꯖꯅꯤꯡꯉꯤ꯫ ꯃꯔꯨꯑꯣꯏꯅ ꯂꯥꯏꯅ ꯇꯥꯔꯗꯤ ꯗꯣꯁꯥ ꯂꯪ ꯄꯨꯝꯅꯃꯛ ꯀꯣꯛꯇꯣꯏꯅꯤ꯫ ꯑꯗꯨ ꯀꯔꯤꯝꯇ ꯃꯗꯨꯗ ꯑꯩꯈꯣꯏ ꯂꯥꯏꯅ ꯉꯝꯗꯕ ꯂꯩꯇꯦ꯫ ꯁꯤꯃ ꯊꯝꯖꯅꯤꯡꯉꯤ꯫ ꯑꯣꯖꯥ, ꯑꯩꯈꯣꯏ ꯏꯟꯖꯤꯅꯤꯌꯥꯔ APM ꯂꯥꯏꯔꯦꯝꯕꯤꯁꯤꯗ ꯈꯨꯔꯨꯝꯖꯔꯤ꯫ ꯃꯥꯅ ꯋꯥꯍꯩ ꯑꯃꯇ ꯍꯥꯏꯔꯒ ꯃꯍꯨꯠ ꯇꯧꯏ꯫ বলো। ꯌꯥꯏꯐꯔꯕ ꯅꯨꯃꯤꯠ ꯑꯁꯤꯗ ꯑꯩꯈꯣꯏꯅ ꯅꯨꯃꯤꯗꯥꯡ ꯋꯥꯏꯔꯝ ꯃꯇꯝ ꯑꯁꯤꯗ ꯃꯩꯔꯥ ꯊꯥꯟꯗꯨꯅ ꯆꯠꯆꯔꯤꯕꯁꯦ ꯏꯄꯥ ꯏꯕꯨꯡ आंटी देख रहा है, वीडियो करने के लिए भेज दिया हमको। आंटी देख रहा है, वीडियो करने के लिए रख दिया हमको। ꯉꯁꯤꯒꯤ ꯃꯩꯔꯥ ꯊꯥꯟꯗꯨꯅ ꯏꯃꯥ ꯊꯧꯅꯤꯖꯕꯒꯤ ꯊꯧꯔꯝ ꯄꯥꯡꯊꯣꯛꯆꯔꯤ꯫ ꯑꯁꯨꯝꯅ ꯑꯇꯩ ꯑꯇꯩ ꯊꯧꯔꯝꯗꯁꯨ ꯃꯥꯏ ꯄꯥꯛꯅ ꯑꯃꯁꯨꯡ ꯊꯧꯖꯥꯜꯗꯨꯅ ꯑꯇꯩꯁꯨ ꯃꯥꯏ ꯄꯥꯛꯍꯟꯕꯤꯌꯨ ꯍꯥꯏꯗꯨꯅ ꯈꯨꯔꯨꯝꯖꯔꯒ ꯑꯃꯁꯨꯡ ꯍꯥꯏꯖꯔꯒ ꯑꯩꯍꯥꯛꯀꯤ ꯋꯥꯐꯝ ꯃꯇꯥꯡ ꯑꯁꯤꯗ ꯂꯣꯏꯁꯤꯟꯖꯔꯦ꯫ ꯌꯥꯝ ꯅꯨꯡꯉꯥꯏꯖꯔꯦ꯫ ꯃꯔꯝ ꯑꯗꯨꯅ ꯉꯁꯤ ꯑꯩꯈꯣꯏꯒꯤ ꯑꯥꯒꯁꯀꯤ ꯇꯥꯡ 12, ꯌꯨꯝꯁꯀꯩꯁ ꯅꯨꯃꯤꯠꯇ ꯁꯟꯗꯥ ꯌꯥꯆꯪꯕ ꯃꯇꯝꯗ ꯑꯩꯈꯣꯏ ꯑꯄꯨꯟꯕ ꯄꯣꯔꯣꯝꯂꯦꯟ ꯃꯔꯨꯞ, ꯑꯩꯈꯣꯏꯒꯤ ꯁꯦꯟꯇ꯭ꯔꯦꯜ ꯕꯣꯗꯤ ꯔꯦꯖꯤꯁꯇꯥꯔ ꯅꯝꯕꯔ 265 ꯑꯃꯁꯨꯡ ꯏꯃꯥ ꯀꯩꯊꯦꯜ ꯂꯥꯏꯔꯦꯝꯕꯤ ꯂꯨꯞ, ꯂꯣꯏꯅꯅ KPM ꯂꯥꯏꯔꯦꯝꯕꯤ ꯆꯦꯅꯦꯜ ꯄꯨꯜꯂꯒ ꯑꯩꯈꯣꯏ ꯉꯁꯤ ꯄꯥꯡꯊꯣꯛꯏꯕ ꯑꯩꯈꯣꯏ ꯏꯄꯥ ꯏꯃꯥꯗ ꯈꯨꯔꯨꯝꯖꯔꯤꯁꯦ, ꯏꯄꯥ ꯏꯃꯥꯅ ꯂꯧꯁꯤꯟꯕꯤꯌꯨ꯫ ꯑꯩꯈꯣꯏꯅ ꯂꯥꯏ ꯈꯨꯔꯨꯝꯕꯗ ꯑꯔꯥꯟ ꯑꯍꯨꯏ ꯀꯌꯥ ꯌꯥꯎꯔꯕꯁꯨ ꯏꯄꯥ ꯏꯃꯥꯅ ꯉꯥꯛꯄꯤꯗꯨꯅ ꯃꯇꯝ ꯁꯥꯡꯉꯦ, ꯃꯔꯣꯟ ꯑꯍꯨꯝ ꯍꯥꯏꯇꯥꯔꯦ꯫ ꯍꯥꯟꯅ ꯍꯧꯗꯣꯛꯑꯝꯕ ꯑꯣꯖꯥꯁꯤꯡ, ꯑꯣꯖꯥ ꯇꯣꯂꯣꯅꯆꯤꯡꯕ ꯂꯩꯈꯤꯗ꯭ꯔꯦ꯫ ꯃꯊꯪꯒꯤ ꯃꯌꯥꯏ ꯆꯔꯛꯀꯤ ꯑꯣꯏꯕ ꯃꯈꯣꯏ ꯈꯨꯟꯅꯥꯏ ꯊꯧꯃꯤ ꯑꯣꯖꯥ ꯃꯪꯒꯣꯜ, ꯑꯩꯈꯣꯏꯒꯤ ꯄꯨꯔꯦꯟꯕ ꯅꯣꯡꯊꯣꯝꯕꯝ ꯑꯣꯖꯥ ꯏꯟꯗ꯭ꯔꯀꯨꯃꯥꯔ ꯑꯁꯤꯅꯆꯤꯡꯕ ꯃꯌꯥꯏ ꯊꯥꯛꯀꯤ ꯃꯤ ꯈꯔꯁꯨ ꯂꯩꯈꯤꯗ꯭ꯔꯦ꯫ ꯑꯗꯨꯅ ꯑꯩꯈꯣꯏꯅ ꯑꯍꯨꯝꯁꯨꯕ ꯊꯥꯛꯇ ꯑꯩꯈꯣꯏꯅ ꯂꯩꯔꯤ꯫ ꯃꯤꯑꯣꯏꯕ ꯍꯥꯏꯁꯦ ꯄꯣꯛꯑꯗꯤ ꯁꯤꯒꯗꯕꯅꯤ, ꯃꯔꯝ ꯑꯗꯨꯅ ꯀꯅꯥꯁꯨ ꯍꯤꯡꯒꯗꯕ ꯅꯠꯇꯦ꯫ ꯑꯩꯈꯣꯏꯅ ꯅꯨꯡꯉꯥꯏꯖꯔꯤꯁꯦ, ꯑꯩꯈꯣꯏ ꯃꯤꯇꯩ ꯑꯣꯏꯅ ꯄꯣꯛꯆꯔꯒ ꯑꯩꯈꯣꯏꯅ ꯍꯔꯥꯎꯖꯩ꯫ ꯀꯔꯤꯒꯤꯅꯣ ꯍꯥꯏꯕꯗ ꯑꯩꯈꯣꯏ ꯃꯤꯇꯩꯗꯤ ꯂꯥꯏꯒꯤ ꯃꯆꯥꯅꯤ, ꯑꯩꯈꯣꯏꯗꯤ ꯌꯦꯛ ꯁꯂꯥꯏ ꯂꯩ꯫ ꯃꯔꯝ ꯑꯗꯨꯅ ꯃꯥꯂꯦꯝꯒꯤ ꯀꯩꯊꯦꯜꯗ ꯄꯤꯛꯀꯦꯔꯥ ꯆꯥꯎꯒꯦꯔꯥ ꯂꯩꯕꯨ ꯂꯩꯔꯝꯃꯗꯤ ꯃꯤꯇꯩ ꯀꯩꯊꯦꯜ ꯐꯝꯕꯁꯦ ꯍꯦꯛꯇ ꯃꯆꯨ ꯇꯥꯏꯌꯦꯕ꯫ ꯐꯤ ꯌꯣꯟꯒꯦꯔꯥ, ꯃꯤꯇꯩꯒꯤ ꯀꯕꯣꯛ ꯂꯨꯛꯃꯥꯏ ꯊꯥꯒꯦꯔꯥ, ꯍꯦꯛꯇ ꯐꯖꯩꯌꯦꯅ ꯍꯥꯏꯖꯅꯤꯡꯉꯤ꯫ ꯃꯔꯝ ꯑꯗꯨꯅ ꯑꯩꯈꯣꯏꯅ ꯍꯥꯏꯖꯅꯤꯡꯕꯗꯤ, ꯃꯔꯨꯑꯣꯏꯅ ꯑꯩꯈꯣꯏ ꯌꯥꯝꯅ ꯋꯥꯔꯝꯃꯤ꯫ ꯍꯣꯖꯥꯏ ꯀꯩꯊꯦꯜ ꯑꯁꯦ ꯀꯃꯥꯏꯅ ꯍꯧꯔꯛꯑꯦ ꯍꯥꯏꯕꯗ, ꯑꯔꯤꯕꯒꯤ ꯋꯥꯔꯤꯗ ꯃꯌꯥꯝꯅ ꯈꯪꯉꯤꯗꯨꯅꯤ꯫ ꯍꯥꯟꯅ ꯑꯔꯤꯕꯗ ꯁꯝꯅ ꯄꯨꯔꯅꯥ ꯕꯖꯥꯔꯗ ꯑꯩꯈꯣꯏ ꯀꯥꯟꯄꯨꯔ ꯖꯃꯨꯅꯥ ꯃꯨꯛꯇꯩ ꯂꯥꯛꯑꯒ ꯐꯝꯃꯝꯃꯤ ꯍꯥꯏꯅ ꯍꯥꯏ꯫ ꯑꯗꯨꯒ ꯏꯁꯨꯔꯣꯝꯗꯒꯤ ꯑꯩꯈꯣꯏ ꯃꯤꯇꯩꯗꯒꯤ ꯑꯣꯏꯕ ꯆꯦꯡꯄꯥꯛ ꯃꯨꯔꯤꯒꯤ ꯊꯥꯡꯗ ꯃꯅꯤꯄꯨꯔꯤ ꯕꯖꯥꯔ ꯂꯥꯛꯈ꯭ꯔꯦ꯫ ꯁꯝꯅ ꯉꯁꯤ ꯑꯩꯈꯣꯏꯅ ꯍꯥꯏꯗꯤ ꯑꯍꯥꯟꯕ ꯔꯥꯎꯟꯒꯤ ꯍꯥꯏꯇꯥꯔꯦ, ꯑꯩꯈꯣꯏ ꯑꯣꯖꯥ ꯇꯣꯂꯣꯅꯆꯤꯡꯕ, ꯑꯣꯖꯥ ꯃꯪꯒꯣꯜꯅꯆꯤꯡꯕ, ꯄꯨꯔꯦꯟꯕ, ꯑꯣꯖꯥ ꯅꯣꯡꯊꯣꯝꯕꯝ ꯏꯟꯗ꯭ꯔꯀꯨꯃꯥꯔꯅꯆꯤꯡꯕ, ꯑꯇꯩ ꯑꯇꯩ ꯑꯩꯈꯣꯏ ꯄꯣꯔꯣꯝ ꯃꯆꯥ ꯍꯧꯗꯣꯛꯄꯅꯆꯤꯡꯕ ꯃꯌꯥꯝꯁꯤꯒ ꯄꯨꯜꯂꯒ ꯑꯩꯈꯣꯏ ꯃꯐꯝ ꯑꯁꯦ ꯗꯦꯕꯂꯞꯃꯦꯟ ꯉꯁꯤ ꯑꯣꯏꯔꯦ꯫ ꯃꯔꯝ ꯑꯗꯨꯅ ꯑꯩꯈꯣꯏꯒꯤ ꯑꯋꯥꯕꯁꯦ ꯀꯩ ꯑꯣꯏꯔꯦ ꯃꯇꯝꯗꯨꯗ ꯀꯩꯊꯦꯜꯗ ꯀꯥꯔꯛꯑꯒ ꯑꯩꯈꯣꯏꯗ ꯐꯝꯐꯝ ꯂꯩꯔꯝꯗꯦꯕ꯫ ꯄꯣꯠ ꯑꯃ ꯊꯝꯃꯦ, ꯗꯨꯀꯥꯟꯗ ꯁꯤꯟꯅꯔꯝꯃꯦ, ꯁꯥꯏꯀꯦꯜ ꯑꯃ ꯈꯪꯗꯦ, ꯉꯥꯏꯍꯥꯛ ꯄꯥꯏ ꯑꯃ ꯊꯝꯃꯦ, ꯑꯗꯣ ꯃꯥꯡꯈ꯭ꯔꯒꯗꯤ ꯂꯧꯅꯤꯡꯉꯥꯏ ꯂꯩꯇꯦ ꯍꯥꯏꯖꯔꯤꯕ꯫ ꯑꯗꯨꯅ ꯃꯤꯇꯩꯗꯤ ꯑꯩꯈꯣꯏ ꯂꯥꯏ ꯃꯆꯥꯅꯤ ꯍꯥꯏꯕꯅꯤ꯫ ꯃꯅꯤꯄꯨꯔ ꯁꯅꯥ ꯂꯩꯕꯥꯛꯁꯦ ꯑꯩꯈꯣꯏꯒꯤꯗꯤ ꯄꯦꯔꯦꯟ ꯒꯚꯔꯟꯃꯦꯟꯠꯅꯦ꯫ ꯑꯗꯨꯅ ꯃꯅꯤꯄꯨꯔꯗ ꯏꯃꯥ ꯀꯩꯊꯦꯜ ꯂꯩ꯫ ꯑꯗꯨꯅ ꯑꯩꯈꯣꯏ ꯁꯤꯗꯁꯨ ꯏꯃꯥ ꯂꯥꯏꯔꯦꯝꯕ, ꯏꯃꯥ ꯂꯥꯏꯔꯦꯝꯕꯤꯒꯤ ꯈꯨꯕꯝ ꯑꯃ ꯍꯥꯡꯗꯨꯅ ꯑꯩꯈꯣꯏ ꯅꯨꯃꯤꯠ ꯈꯨꯗꯤꯡꯒꯤ ꯑꯩꯈꯣꯏ ꯊꯧꯔꯝ ꯑꯩꯈꯣꯏ ꯊꯥꯡꯖꯒ ꯂꯩꯔꯥꯛꯄꯣꯛꯅ ꯆꯥꯎꯅ ꯀꯩꯊꯦꯜ ꯑꯆꯧꯕꯅꯤ꯫ ꯑꯇꯩꯁꯤꯅ ꯅꯨꯃꯤꯠ ꯈꯨꯗꯤꯡꯒꯤ ꯑꯩꯈꯣꯏ ꯏꯔꯥꯠ ꯊꯧꯔꯝ ꯇꯧꯔꯦ꯫ ꯃꯗꯨꯒꯤ ꯃꯈꯥꯗ ꯑꯩꯈꯣꯏꯅ ꯂꯥꯛꯏꯕꯁꯦ ꯀꯔꯤꯅꯣ ꯍꯥꯏꯕꯗ, ꯉꯁꯤ ꯍꯥꯏꯔꯤꯕ ꯏꯃꯥ ꯀꯩꯊꯦꯜ ꯑꯃ ꯑꯩꯈꯣꯏ ꯃꯤꯡꯅ APM ꯏꯃꯥ ꯀꯩꯊꯦꯜ ꯍꯥꯏꯅ ꯊꯣꯜꯂꯦ꯫ ꯍꯥꯏꯔꯤꯕ APM ꯏꯃꯥ ꯀꯩꯊꯦꯜ ꯑꯁꯦ ꯑꯩꯈꯣꯏ 2015ꯗꯒꯤ ꯉꯁꯤ ꯆꯍꯤ 10, 11 ꯆꯪꯉꯦ꯫ ꯍꯥꯏꯔꯤꯕ ꯀꯩꯊꯦꯜ ꯑꯁꯤ ꯂꯩꯔꯤ꯫ ꯀꯩꯊꯦꯜ ꯑꯁꯤꯗ ꯄꯣꯠ ꯃꯌꯥꯝ ꯑꯃ ꯂꯩꯔꯤꯁꯦ, ꯃꯗꯨꯅ ꯃꯤꯇꯩꯒꯤ ꯑꯩꯈꯣꯏ ꯁꯦꯟꯃꯤꯠꯂꯣꯟ ꯍꯥꯏꯒꯗ꯭ꯔꯥ, ꯁꯦꯟꯃꯤꯠꯂꯣꯟ ꯍꯥꯏꯕ ꯆꯨꯝꯃꯤ꯫ ꯃꯗꯨꯅ ꯁꯦꯟꯃꯤꯠꯂꯣꯟ ꯑꯩꯈꯣꯏ ꯊꯕꯛ ꯂꯣꯏꯅ ꯐꯪꯒꯗꯕ ꯅꯠꯇꯦ꯫ ꯊꯕꯛ ꯐꯪꯍꯧꯗꯕꯁꯤꯡꯅ ꯁꯦꯟꯃꯤꯠꯂꯣꯟ ꯇꯝꯕꯤꯗꯅ ꯏꯃꯥ ꯀꯩꯊꯦꯜꯗ ꯗꯨꯀꯥꯟ ꯐꯝꯕ ꯉꯝꯃꯣꯏꯁꯅꯨ꯫ ꯗꯨꯀꯥꯟ ꯆꯍꯤ 5, 6ꯅꯤ ꯆꯥꯡ ꯗꯨꯀꯥꯟꯅꯤ꯫ ꯑꯗꯣ ꯃꯄꯨ ꯆꯍꯤ 5ꯅꯤ, 6ꯅꯤ꯫ ꯑꯗꯨꯒ ꯑꯃꯨꯛ ꯚꯥꯔꯥ ꯂꯧꯕ ꯆꯍꯤ 5, 6ꯅꯤ꯫ ꯃꯌꯥꯝꯁꯤꯅ ꯄꯨꯟꯁꯤꯜꯂꯒ ꯍꯧꯖꯤꯛ ꯍꯥꯏꯔꯤꯕ ꯊꯧꯔꯝ ꯑꯁꯦ ꯑꯩꯈꯣꯏ ꯉꯁꯤꯗꯤ ꯀꯅꯥꯒꯨꯝꯕ ꯂꯥꯛꯑꯁꯨ ꯐꯝꯐꯝ ꯊꯣꯛ ꯂꯣꯏ ꯂꯩꯔꯦ꯫ ꯃꯔꯝ ꯑꯗꯨꯅ ꯃꯌꯥꯝꯕꯨ ꯑꯩꯈꯣꯏꯅ ꯑꯇꯩꯒꯁꯨ ꯆꯥꯎꯅ ꯑꯩꯈꯣꯏ ꯁꯤꯒ ꯑꯇꯩꯒ ꯈꯜꯂꯤ꯫ ꯑꯗꯨꯕꯨ ꯑꯩꯈꯣꯏ ꯃꯔꯛꯇ ꯃꯇꯝ ꯈꯔꯒꯤ ꯃꯇꯨꯡ ꯏꯟꯅ ꯃꯤꯑꯣꯏꯕꯁꯦ ꯋꯥꯈꯜ ꯃꯥꯟꯅꯗꯦ꯫ ꯑꯩꯁꯨ ꯁꯣꯏꯔꯝꯕ ꯌꯥꯏ, ꯃꯥꯁꯨ, ꯃꯁꯤ ꯃꯌꯥꯝꯒꯤ ꯃꯐꯝꯅꯤ, ꯈꯣꯡꯐꯝ ꯍꯟꯗꯣꯛ ꯍꯟꯖꯤꯟ ꯇꯧꯅꯔꯒ ꯍꯤꯡꯕ ꯇꯥꯕꯅꯤ꯫ ꯑꯗꯨꯅ ꯉꯁꯤ ꯑꯁꯦ ꯄꯥꯎ ꯅꯨꯡꯉꯥꯏꯕ ꯑꯃ, ꯃꯇꯝ ꯁꯥꯡꯅ ꯈꯧꯔꯥꯡꯅ ꯉꯥꯏꯔꯛꯄ ꯏꯄꯥ ꯂꯥꯏꯔꯦꯝꯕ ꯂꯥꯏꯔꯦꯝꯕꯤꯅ ꯃꯆꯥ ꯑꯃꯅ ꯂꯥꯏꯒꯤ ꯋꯥꯌꯦꯜ ꯌꯦꯡꯉꯦ꯫ ꯑꯗꯨꯕꯨ ꯋꯥꯌꯦꯜꯁꯤ ꯑꯅꯤ ꯁꯨꯏ, ꯂꯥꯏꯒꯤ ꯋꯥꯌꯦꯜ ꯑꯃ, ꯀꯣꯔꯠꯀꯤ ꯋꯥꯌꯦꯜ ꯑꯃ꯫ ꯑꯗꯨ ꯀꯣꯔꯠꯀꯤ ꯋꯥꯌꯦꯜ ꯑꯃ ꯉꯁꯤ ꯄꯥꯎ ꯅꯨꯡꯉꯥꯏꯕ ꯂꯥꯛꯄꯗꯒꯤ ꯑꯩꯈꯣꯏ ꯊꯧꯅꯤꯔꯣꯜ ꯈꯨꯔꯨꯝꯖꯕ ꯇꯧꯖꯕꯅꯤ꯫ ꯏꯄꯥ ꯏꯃꯥꯗ ꯑꯔꯣꯏꯕꯗ ꯈꯨꯔꯨꯝꯖꯔꯒ, ꯂꯩꯈꯤꯗꯕ ꯑꯣꯖꯥ ꯄꯨꯔꯦꯟ, ꯎꯁꯝ ꯇꯣꯅꯨ, ꯂꯩꯈꯤꯗꯕ ꯑꯩꯈꯣꯏꯒꯤ ꯈꯨꯟꯅꯥꯏ ꯊꯧꯃꯤ ꯑꯣꯖꯥ ꯃꯪꯒꯣꯜ, ꯂꯩꯈꯤꯗꯕ ꯑꯣꯖꯥ ꯕꯕꯥꯅꯨ, ꯂꯩꯈꯤꯗꯕ ꯑꯩꯈꯣꯏꯒꯤ ꯅꯟꯗꯄꯨꯔꯤ ꯑꯣꯖꯥ ꯕꯕꯥꯙꯣꯟ, ꯑꯩꯈꯣꯏꯒꯤ ꯏꯒꯥꯝꯆꯥ ꯀꯨꯀꯤꯜ ꯑꯁꯤꯅꯆꯤꯡꯕ ꯂꯩꯈꯤꯗꯕ ꯄꯣꯔꯝꯆꯥ ꯄꯨꯝꯅꯃꯛꯁꯨ ꯑꯩꯈꯣꯏꯅ ꯀꯣꯛ ꯉꯣꯟꯅ ꯈꯨꯔꯨꯝꯖꯔꯤ꯫ ꯊꯣꯏꯗꯣꯛ ꯍꯦꯟꯗꯣꯛꯅ ꯄꯣꯔꯝ ꯏꯃꯥꯕꯨ ꯈꯨꯔꯨꯝꯖꯔꯒ, ꯀꯩꯊꯦꯜ ꯂꯥꯏꯔꯦꯝꯕꯤ ꯏꯄꯥ ꯏꯃꯥꯕꯨ ꯈꯨꯔꯨꯝꯖꯔꯒ, ꯃꯤꯇꯩ ꯈꯨꯟꯅꯥꯏꯒꯤ ꯑꯩꯈꯣꯏꯗꯤ ꯅꯧꯅ ꯁꯦꯝꯕ ꯇꯝꯃꯛꯄꯅꯤ꯫ ꯑꯩꯈꯣꯏꯒꯤ ꯃꯇꯝ ꯄꯨꯝꯅꯃꯛꯇ ꯑꯐꯕ ꯄꯤꯅꯕꯤꯌꯨ, ꯂꯣꯏꯅꯅ ꯀꯩꯊꯦꯜ ꯐꯝꯕ ꯃꯌꯥꯝ ꯄꯨꯝꯅꯃꯛꯀꯤ ꯑꯐꯕ ꯄꯤꯅꯕꯤꯌꯨꯅ ꯈꯨꯔꯨꯝꯖꯔꯒ ꯉꯁꯤꯒꯤ ꯊꯧꯔꯝ ꯑꯁꯦ ꯃꯇꯥꯡ ꯂꯣꯏꯁꯤꯟꯖꯔꯦ꯫ ꯑꯗꯨꯅ ꯑꯩꯈꯣꯏ ꯃꯌꯥꯝ ꯄꯨꯟꯅ ꯈꯨꯕꯥꯛ ꯑꯝꯇ ꯍꯧꯅ ꯈꯨꯁꯤ꯫ ꯌꯥꯔꯦ, ꯌꯥꯔꯦ꯫ ꯆꯠꯂꯦ, ꯆꯠꯂꯦ꯫